ꯑꯩꯒꯤ ꯃꯤꯡ ꯔꯣꯃꯥꯔꯤꯌꯣ ꯈꯅꯥꯏꯖꯝ ꯀꯧꯏ꯫ ꯕꯕꯥꯒꯤ ꯃꯤꯡꯅ ꯔꯣꯃꯤ ꯈꯅꯥꯏꯖꯝ ꯑꯃꯗꯤ ꯃꯃꯥꯒꯤ ꯃꯤꯡꯅ ꯔꯣꯃꯥ ꯈꯣꯏꯅꯥꯏꯖꯝ꯫ ꯑꯩꯒꯤ ꯂꯩꯐꯝꯅ ꯍꯩꯉꯥꯡ ꯃꯌꯥꯏ ꯂꯩꯀꯥꯏꯗꯒꯤꯅꯤ꯫ ꯍꯧꯖꯤꯛ ꯚꯥꯏꯔꯦꯜ ꯑꯣꯏꯔꯛꯂꯤꯕ ꯔꯣꯁꯂꯤꯟ ꯏꯕꯥꯅꯤ ꯆꯦꯜꯂꯨꯔꯦꯅ ꯍꯥꯏꯕ ꯑꯆꯨꯝꯕ ꯋꯥꯐꯝꯅꯤ꯫ ꯏꯕꯥꯅꯤ 2021 ꯐꯦꯕ꯭ꯔꯨꯋꯥꯔꯤ ꯊꯥꯗ ꯁꯦꯅꯥꯄꯇꯤ ꯆꯠꯄꯗ ꯆꯦꯜꯂꯨꯔꯦ꯫ ꯑꯗꯨꯒꯤ ꯃꯃꯥꯡꯗ ꯑꯩ ꯍꯥꯟꯅ ꯑꯇꯣꯞꯄ ꯅꯨꯄꯤ ꯑꯃ ꯆꯦꯟꯗꯨꯅ ꯂꯩꯔꯦ꯫ 2020ꯒꯤ ꯑꯦꯄ꯭ꯔꯤꯜ 23ꯗ ꯆꯦꯟꯕꯅꯤ꯫ ꯑꯗꯨꯒꯤ ꯃꯇꯨꯡ ꯗꯥꯏꯅꯥ ꯀꯧꯕ ꯏꯃꯥꯟꯅꯕꯤ ꯑꯃꯅ ꯔꯣꯁꯂꯤꯟ ꯏꯕꯥꯅꯤ ꯈꯪꯅꯅꯕ ꯁꯤꯜꯂꯛꯄꯗꯒꯤ ꯏꯕꯥꯅꯤ ꯆꯦꯜꯂꯦ꯫ ꯑꯩꯅ ꯍꯥꯟꯅ ꯅꯨꯄꯤ ꯆꯦꯜꯂꯦ ꯍꯥꯏꯕꯁꯤ ꯔꯣꯁꯂꯤꯟ ꯃꯁꯥ ꯈꯪꯉꯤ꯫ ꯆꯦꯜꯂꯕ ꯃꯇꯨꯡ ꯋꯥꯔꯛꯄꯣꯠ ꯄꯨꯔꯦ꯫ ꯋꯥꯔꯛꯄꯣꯠ ꯄꯨꯕ ꯂꯣꯏꯔꯕ ꯃꯇꯨꯡꯗ ꯃꯌꯨꯝ ꯄꯥꯜꯂꯨꯔꯦ ꯍꯥꯏꯕ ꯈꯪꯂꯛꯄꯗꯒꯤ ꯑꯩꯒ ꯀꯜꯄꯅꯥꯒ ꯑꯃꯨꯛ ꯅꯨꯡꯁꯤꯅꯔꯒ ꯆꯦꯜꯂꯦ꯫ ꯅꯨꯄꯤ ꯈꯨꯟꯅꯥꯏꯕꯨ ꯀꯩꯁꯨꯝ ꯂꯩꯇꯅ ꯇꯧꯔꯨꯔꯤꯕ ꯑꯔꯥꯟꯕ ꯑꯁꯤꯒꯤꯗꯃꯛ ꯄꯥꯔꯇꯤꯅ ꯄꯤꯔꯛꯄ ꯆꯩꯔꯥꯛꯇ ꯏꯁꯥꯅ ꯌꯥꯅ ꯂꯧꯖꯔꯒꯅꯤ꯫ ꯃꯇꯨꯡꯗ ꯑꯃꯨꯛ ꯍꯟꯅ ꯇꯧꯖꯔꯔꯣꯏ꯫